ꯑꯍꯥꯟꯕꯃꯛꯇꯗ ꯃꯌꯥꯝꯕꯨ ꯇꯔꯥꯝꯅ ꯑꯣꯛꯆꯔꯤ꯫ ꯂꯣꯏꯅꯅ ꯆꯦꯅꯦꯜ ꯑꯁꯤꯅ ꯉꯁꯤ ꯁꯦꯝꯖꯔꯤꯕ ꯚꯤꯗꯤꯑꯣ ꯑꯁꯤ ꯍꯧꯖꯤꯛ ꯍꯧꯖꯤꯛꯃꯛ ꯑꯩꯈꯣꯏꯒꯤ ꯃꯅꯤꯄꯨꯔꯗ ꯊꯣꯛꯏꯕ ꯑꯩꯈꯣꯏꯒꯤ ꯂꯥꯟ ꯍꯥꯏꯕ ꯇꯥꯔꯦ, ꯍꯥꯏꯕꯗꯤ ꯃꯅꯤꯄꯨꯔ ꯀꯥꯏꯕ ꯌꯥꯔꯣꯏ ꯍꯥꯏꯕ ꯀꯥꯡꯂꯨꯞꯀ ꯃꯅꯤꯄꯨꯔ ꯊꯨꯒꯥꯏꯕ ꯄꯥꯝꯕ ꯀꯥꯡꯕꯨꯒ ꯑꯅꯤꯒꯤ ꯃꯔꯛꯇ ꯊꯣꯛꯅꯔꯤꯕ ꯂꯥꯟꯁꯦ, ꯃꯁꯤꯒꯤ ꯃꯇꯥꯡꯗ ꯀꯔꯤꯒꯨꯝꯕ ꯈꯔ ꯁꯨꯝ ꯊꯝꯖꯒꯦ ꯇꯧꯖꯕꯅꯤ꯫ ꯍꯥꯏꯕꯗꯤ ꯑꯩꯈꯣꯏꯒꯤ ꯂꯝꯗꯝ ꯑꯁꯤꯗ ꯊꯣꯛꯂꯛꯏꯕ ꯏꯔꯥꯡ ꯑꯁꯤ ꯑꯩꯈꯣꯏꯒꯤ ꯏꯟꯗꯤꯖꯤꯅꯁ ꯅꯠꯇꯕ ꯑꯗꯨꯒꯨꯝꯕ ꯏꯂꯤꯒꯦꯜ ꯏꯃꯤꯒ꯭ꯔꯦꯟꯠꯁ ꯀꯥꯡꯕꯨꯅ ꯊꯣꯛꯍꯟꯕ ꯏꯔꯥꯡ ꯑꯃꯅꯤ ꯍꯥꯏꯗꯅ ꯃꯌꯥꯝꯅ ꯍꯥꯏꯅꯔꯤꯕ꯫ ꯑꯗꯨꯗ ꯑꯩꯍꯥꯛꯅ ꯉꯁꯤꯒꯤ ꯚꯤꯗꯤꯑꯣ ꯁꯦꯝꯖꯒꯗꯧꯔꯤꯕꯁꯤ ꯏꯂꯤꯒꯦꯜ ꯏꯃꯤꯒ꯭ꯔꯦꯟꯠꯁ ꯍꯥꯏꯕꯁꯦ ꯀꯔꯝꯅ ꯍꯥꯏꯔꯤꯅꯣ, ꯑꯗꯨꯒ ꯏꯟꯗꯤꯖꯤꯅꯁꯅꯤ ꯍꯥꯏꯗꯅ ꯑꯩꯈꯣꯏ ꯃꯩꯇꯩꯅ ꯑꯩꯈꯣꯏꯁꯦ ꯏꯟꯗꯤꯖꯤꯅꯁꯅꯤ ꯍꯥꯏꯗꯅ ꯍꯥꯏꯖꯔꯤꯕꯁꯦ ꯀꯔꯤ ꯃꯔꯝꯒꯤꯅꯣ ꯍꯥꯏꯕꯅꯦꯕ꯫ ꯃꯅꯤꯄꯨꯔ ꯍꯥꯏꯔꯤꯕ ꯂꯝꯗꯝ ꯑꯁꯤ ꯑꯇꯣꯞ ꯑꯇꯣꯞꯄ ꯂꯝꯗꯝꯒꯨꯝꯅ ꯑꯩꯈꯣꯏꯒꯤ ꯂꯝꯗꯝ ꯑꯁꯤꯗ ꯃꯤ ꯇꯥꯔꯛꯏꯕ, ꯂꯝꯗꯝ ꯑꯁꯤ ꯁꯦꯝꯃꯛꯏꯕ, ꯁꯤꯒꯤ ꯃꯥꯒꯤ ꯍꯤꯁꯇ꯭ꯔꯤ ꯃꯌꯥꯝ ꯑꯃ ꯂꯩꯈ꯭ꯔꯦ꯫ ꯑꯩꯈꯣꯏꯒꯤ ꯃꯩꯇꯩꯒꯤ ꯑꯣꯏꯅ ꯑꯩꯈꯣꯏꯒꯤ ꯄꯨꯌꯥ ꯀꯌꯥ ꯑꯃ ꯂꯩꯔꯤ꯫ ꯄꯨꯌꯥꯁꯤꯡꯗ ꯍꯥꯏꯔꯝꯃꯤ ꯃꯗꯨꯗꯤ ꯑꯩꯈꯣꯏꯒꯤ ꯂꯝꯗꯝ ꯑꯁꯦ ꯑꯩꯈꯣꯏꯒꯤ ꯏꯕꯨꯙꯧ ꯄꯥꯈꯪꯕꯅ ꯃꯍꯥꯛꯀꯤ ꯃꯄꯥꯔꯤ ꯇꯔꯦꯠ ꯄꯣꯛꯂꯒ ꯆꯥꯗꯥ ꯅꯧꯗꯥ ꯁꯟꯗꯣꯔꯛꯇꯨꯅ ꯍꯥꯏꯔꯤꯕ ꯂꯝꯗꯝ ꯑꯁꯤꯗ ꯃꯤ ꯑꯁꯤ ꯇꯥꯔꯛꯄꯅꯤ ꯍꯥꯏꯗꯅ ꯑꯩꯈꯣꯏꯒꯤ ꯂꯥꯏꯔꯤꯛ ꯀꯌꯥꯗ, ꯑꯩꯈꯣꯏꯒꯤ ꯍꯤꯁꯇ꯭ꯔꯤꯒꯤ ꯑꯣꯏꯅ ꯄꯨꯌꯥ ꯀꯌꯥꯗ ꯑꯗꯨꯒꯨꯝꯕ ꯌꯥꯎꯔꯒ ꯂꯩꯔꯕ ꯑꯃꯅꯤ ꯍꯥꯏꯕ ꯇꯥꯔꯦ꯫ ꯃꯁꯤ ꯀꯅꯥꯒꯨꯝꯕ ꯑꯃꯅ ꯍꯦꯛꯇ ꯀꯛꯄ ꯌꯥꯔꯔꯣꯏꯗꯕ ꯑꯗꯨꯒꯨꯝꯕ ꯑꯃꯁꯨ ꯑꯣꯏꯕ ꯍꯥꯏꯕ ꯇꯥꯔꯦ꯫ ꯑꯗꯨꯅ ꯍꯥꯏꯔꯤꯕ ꯑꯩꯈꯣꯏꯒꯤ ꯏꯕꯨꯙꯧ ꯄꯥꯈꯪꯕꯅ ꯄꯣꯛꯑꯝꯃꯤꯕ ꯑꯗꯨꯒꯨꯝꯕ ꯃꯄꯥꯔꯤ ꯇꯔꯦꯠꯁꯦ ꯑꯩꯈꯣꯏꯅ ꯃꯉꯥꯡ, ꯂꯨꯋꯥꯡ, ꯈꯨꯃꯟ, ꯑꯉꯣꯝ, ꯃꯣꯏꯔꯥꯡ, ꯈꯥꯕ ꯉꯥꯝꯕ, ꯁꯔꯥꯡ, ꯂꯩꯁꯥꯡꯊꯦꯝ ꯍꯥꯏꯗꯅ ꯈꯪꯅꯔꯤꯕ꯫ ꯑꯩꯍꯥꯛꯅ ꯑꯩꯍꯥꯛꯀꯤ ꯐꯂꯥꯡꯗ ꯊꯦꯠꯂꯤꯕ ꯑꯩꯒꯤ ꯐꯤꯔꯥꯟꯒꯤ ꯃꯆꯨ, ꯃꯆꯨ ꯇꯔꯦꯠꯀꯤ ꯐꯤꯔꯥꯜ, ꯑꯇꯣꯞꯄ ꯑꯩꯈꯣꯏꯒꯤ ꯏꯟꯗꯤꯖꯤꯅꯁ ꯀꯥꯡꯕꯨ ꯅꯠꯇꯕ ꯏꯂꯤꯒꯦꯜ ꯏꯃꯤꯒ꯭ꯔꯦꯟꯠ ꯀꯥꯡꯕꯨꯅꯗꯤ ꯑꯩꯈꯣꯏꯒꯤ ꯐꯤꯔꯥꯟ ꯁꯤꯒꯨꯝꯕꯒꯁꯦ ꯎꯕꯗ ꯌꯥꯝꯅ ꯊꯃꯣꯏꯗ ꯌꯥꯝꯅ ꯁꯥꯎꯅꯤꯡꯕ ꯀꯩꯅꯣꯝꯃꯒ ꯐꯥꯎꯖꯕ ꯍꯥꯏꯕ ꯇꯥꯔꯦ꯫ ꯑꯗꯣ ꯑꯩꯈꯣꯏꯅꯒ ꯁꯤꯒꯤ ꯐꯤꯔꯥꯟꯁꯦ ꯄꯥꯏꯔꯒ ꯈꯣꯠꯂꯒ ꯆꯠꯄ ꯃꯇꯝꯗ ꯑꯩꯈꯣꯏꯁꯦ ꯌꯥꯝꯅ ꯀꯝꯃꯨꯅꯦꯜ ꯑꯣꯏꯅ ꯎꯕ ꯀꯥꯡꯕꯨ ꯑꯃꯁꯨ ꯌꯥꯎꯕ꯫ ꯑꯗꯨꯕꯨ ꯑꯩꯈꯣꯏꯅ ꯁꯤꯒꯤ ꯄꯥꯏꯔꯤꯕꯁꯤꯗꯤ ꯀꯩꯒꯤꯅꯣ ꯍꯥꯏꯕ ꯃꯇꯝꯗ ꯑꯩꯈꯣꯏꯒꯤ ꯂꯝꯗꯝ ꯑꯁꯦ ꯑꯁꯤꯒꯨꯝꯕ ꯃꯆꯨ ꯇꯔꯦꯠꯄꯨ ꯑꯩꯈꯣꯏꯅ ꯁꯛꯈꯪ ꯃꯥꯏꯈꯪꯂꯤꯕ ꯑꯗꯨꯒꯨꯝꯕ ꯁꯂꯥꯏ ꯇꯔꯦꯠ, ꯃꯉꯥꯡ, ꯂꯨꯋꯥꯡ, ꯈꯨꯃꯟ, ꯑꯉꯣꯝ, ꯃꯣꯏꯔꯥꯡ, ꯈꯥꯕ ꯉꯥꯝꯕ, ꯁꯔꯥꯡ, ꯂꯩꯁꯥꯡꯊꯦꯝ ꯍꯥꯏꯔꯤꯕꯁꯦ ꯑꯩꯈꯣꯏꯅ ꯐꯣꯡꯗꯣꯛꯆꯕꯅꯤ꯫ ꯑꯩꯈꯣꯏꯁꯦ ꯃꯈꯣꯏꯒꯤ ꯆꯥꯔꯣꯟ ꯁꯨꯔꯣꯟꯅꯤ ꯍꯥꯏꯗꯅ ꯎꯠꯆꯕꯅꯦꯕ꯫ ꯂꯝꯗꯝ ꯑꯁꯤ ꯑꯍꯥꯟꯕꯗ ꯑꯩꯈꯣꯏ ꯁꯦꯝꯃꯛꯄ ꯃꯇꯝꯗ ꯑꯩꯈꯣꯏꯒꯤ ꯁꯂꯥꯏꯔꯦꯟ ꯁꯤꯗꯕ, ꯑꯗꯨꯒꯨꯝꯕ ꯃꯍꯥꯛꯀꯤ ꯃꯇꯨꯡ ꯇꯥꯔꯛꯄꯗ ꯏꯕꯨꯙꯧ ꯄꯥꯈꯪꯕꯅ ꯃꯥꯒꯤ ꯃꯆꯥꯁꯤꯡ ꯄꯣꯛꯂꯛꯑꯕ ꯃꯇꯨꯡꯗ ꯃꯥꯒꯤ ꯆꯥꯔꯣꯟ ꯁꯨꯔꯣꯟ ꯂꯥꯛꯄꯗꯒꯤ ꯑꯩꯈꯣꯏꯒꯤ ꯁꯥꯒꯩ ꯀꯌꯥ ꯑꯃ ꯂꯥꯛꯈ꯭ꯔꯦ꯫ ꯃꯉꯥꯡꯗ 250ꯒꯤ ꯃꯊꯛꯇ ꯑꯗꯨꯃꯥꯏꯅ ꯁꯥꯒꯩ ꯃꯌꯥꯝ ꯑꯃ ꯂꯩꯔꯒ ꯑꯩꯈꯣꯏꯒꯤ ꯆꯥꯔꯣꯟ ꯁꯨꯔꯣꯟ ꯁꯟꯗꯣꯔꯛꯏꯕꯅꯦꯕ꯫ ꯑꯗꯨꯒꯨꯝꯅ ꯑꯩꯈꯣꯏꯒꯤ ꯂꯝꯗꯝ ꯑꯁꯤꯗ ꯂꯩꯔꯤꯕ ꯆꯤꯡꯃꯤꯁꯤꯡ ꯍꯥꯏꯕ ꯇꯥꯔꯦ, ꯆꯤꯡꯃꯤꯁꯤꯡꯁꯦ ꯃꯈꯣꯏꯗꯤ ꯏꯟꯗꯤꯖꯤꯅꯁ ꯅꯠꯇꯕ꯭ꯔꯥ ꯍꯥꯏꯕ ꯋꯥꯍꯪ ꯑꯃ ꯂꯥꯛꯑꯦꯕ꯫ ꯆꯤꯡꯃꯤ ꯃꯔꯛꯇ ꯏꯟꯗꯤꯖꯤꯅꯁ ꯑꯣꯏꯕ ꯂꯩ, ꯏꯟꯗꯤꯖꯤꯅꯁ ꯅꯠꯇꯕ, ꯏꯂꯤꯒꯦꯜ ꯏꯃꯤꯒ꯭ꯔꯦꯟ ꯑꯣꯏꯕ, ꯍꯥꯏꯕꯗꯤ ꯍꯥꯟꯅꯗꯒꯤ ꯍꯧꯔꯛꯄꯗꯒꯤ ꯂꯩꯔꯛꯇꯕ, ꯑꯩꯈꯣꯏꯒꯤ ꯏꯕꯨꯙꯧ ꯄꯥꯈꯪꯕꯒꯤ ꯆꯥꯔꯣꯟ ꯁꯨꯔꯣꯟ ꯅꯠꯇꯕ ꯍꯥꯏꯕ ꯇꯥꯔꯦ, ꯑꯗꯨꯒꯨꯝꯕ ꯆꯤꯡꯃꯤ ꯀꯌꯥ ꯑꯃ ꯌꯥꯎꯔꯤꯕ꯫ ꯃꯇꯝꯒꯤ ꯈꯣꯡꯂꯩꯒꯤ ꯃꯇꯨꯡ ꯏꯟꯅ, ꯆꯥꯎꯈꯠꯂꯛꯄꯒꯤ ꯃꯇꯨꯡ ꯏꯟꯅ, ꯃꯤꯑꯣꯏ ꯀꯌꯥ ꯑꯃ ꯂꯝꯗꯝ ꯑꯁꯤꯗ ꯍꯥꯏꯖꯤꯜꯂꯛꯈꯤꯕ, ꯍꯥꯏꯕꯗꯤ ꯑꯩꯈꯣꯏꯒꯤ ꯂꯝꯗꯝ ꯑꯁꯤꯒꯤ ꯕꯣꯔꯗꯔ ꯍꯥꯏꯕ ꯇꯥꯔꯦ, ꯕꯣꯔꯗꯔ ꯄꯤꯂꯔ ꯃꯐꯝ ꯃꯔꯥꯡ ꯈꯪꯗꯗꯅ ꯏꯔꯥꯡ ꯃꯌꯥꯝ ꯊꯣꯛꯅꯈ꯭ꯔꯦ꯫ 81, 82ꯒꯤ ꯃꯇꯥꯡꯗ ꯀꯃꯥꯏꯅ ꯇꯧꯏ ꯈꯣꯠꯂꯤ ꯃꯌꯥꯝ ꯈꯪꯅꯔꯤꯗꯨꯅꯤ꯫ ꯑꯩꯈꯣꯏꯒꯤ ꯕꯣꯔꯗꯔ ꯄꯤꯂꯔ, ꯑꯗꯒꯤ ꯑꯩꯈꯣꯏꯒꯤ ꯁꯝꯕꯟ ꯐꯖꯅ ꯅꯤꯡꯊꯤꯅ ꯈꯥꯗꯕꯗꯒꯤ ꯑꯗꯨꯒꯨꯝꯕ ꯃꯤꯑꯣꯏ ꯀꯌꯥ ꯑꯃ ꯆꯪꯁꯤꯜꯂꯛꯄ, ꯑꯗꯨꯗꯒꯤ ꯑꯩꯈꯣꯏꯒꯤ ꯂꯝꯗꯝ ꯑꯁꯤꯗ ꯏꯂꯤꯒꯦꯜ ꯏꯃꯤꯒ꯭ꯔꯦꯟ ꯀꯌꯥ ꯑꯃ ꯆꯪꯉꯛꯈ꯭ꯔꯦ꯫ ꯃꯁꯤ ꯆꯪꯉꯛꯄꯒꯤꯁꯨ ꯈꯨꯗꯝ ꯆꯥꯡꯗꯝ ꯃꯌꯥꯝ ꯑꯃꯅ ꯐꯪꯉꯕꯅꯤ꯫ ꯑꯗꯨꯒ ꯃꯈꯣꯏꯁꯤꯅ ꯆꯪꯉꯛꯑꯕꯅꯤꯅ ꯍꯥꯟꯅꯒꯤ ꯍꯤꯁꯇ꯭ꯔꯤꯗꯤ ꯈꯪꯗꯕꯅꯤꯅ ꯃꯈꯣꯏꯅ ꯇꯧꯅꯤꯡꯕ ꯃꯑꯣꯡꯗ ꯇꯧꯔꯛꯄ ꯍꯥꯏꯕ ꯇꯥꯔꯦ꯫ ꯑꯗꯨꯒꯤ ꯉꯁꯤꯃꯛ ꯃꯁꯤꯒꯤ ꯏꯔꯥꯡ ꯑꯁꯤ ꯑꯩꯈꯣꯏꯅ ꯊꯦꯡꯅꯕꯅꯤ꯫ ꯆꯤꯡꯃꯤ ꯃꯔꯛꯇ ꯏꯟꯗꯤꯖꯤꯅꯁ ꯑꯣꯏꯕꯁꯦ ꯀꯔꯝ ꯀꯔꯝꯕꯅꯣ ꯍꯥꯏꯕꯗꯣ ꯑꯩꯍꯥꯛꯅ ꯃꯌꯥꯝꯗ ꯊꯝꯖꯅꯤꯡꯕꯗꯤ, ꯆꯤꯡꯃꯤꯁꯤꯡꯒꯤ ꯃꯔꯛꯇꯁꯨ ꯑꯩꯈꯣꯏꯒꯤ ꯃꯩꯇꯩꯒꯨꯝꯅ ꯁꯂꯥꯏ ꯇꯔꯦꯠ ꯂꯩꯕ ꯃꯈꯣꯏꯁꯨ ꯂꯩꯔꯤꯕ꯫ ꯑꯩꯈꯣꯏ ꯃꯩꯇꯩ ꯈꯛꯇ ꯅꯠꯇꯦꯕ꯫ ꯍꯥꯏꯔꯤꯕ ꯁꯂꯥꯏ ꯇꯔꯦꯠ ꯑꯣꯏꯅ ꯃꯈꯣꯏꯒꯤꯁꯨ ꯌꯦꯛ ꯇꯔꯦꯠ, ꯁꯂꯥꯏ ꯇꯔꯦꯠ ꯂꯩꯔꯤꯕ ꯑꯗꯨꯒꯨꯝꯕ ꯆꯤꯡꯃꯤꯁꯤꯡꯗꯣ ꯃꯈꯣꯏꯁꯨ ꯏꯟꯗꯤꯖꯤꯅꯁ ꯑꯣꯏꯅ ꯑꯩꯈꯣꯏꯅ ꯈꯪꯅꯩꯌꯦꯕ꯫ ꯏꯁꯝ ꯁꯝꯅ ꯍꯥꯏꯔꯕꯗ ꯑꯩꯈꯣꯏꯒꯤ ꯆꯤꯡꯃꯤ ꯏꯆꯤꯟ ꯏꯅꯥꯎꯁꯤꯡꯒꯤ ꯃꯔꯛꯇꯒꯤ ꯂꯧꯈꯠꯆꯔꯕꯗ ꯀꯕꯨꯏ ꯍꯥꯏꯔꯤꯕꯁꯦ ꯃꯍꯥꯛꯀꯤ ꯌꯦꯛ ꯁꯂꯥꯏ ꯇꯔꯦꯠ ꯊꯣꯛꯅ ꯈꯥꯏꯗꯣꯛꯑꯦꯕ꯫ ꯑꯍꯥꯟꯕꯗ ꯀꯥꯃꯩ, ꯒꯥꯡꯃꯩ, ꯒꯣꯜꯃꯩ, ꯔꯣꯡꯃꯩ, ꯃꯔꯤꯡꯃꯩ, ꯄꯥꯜꯃꯩ ꯑꯃꯁꯨꯡ ꯐꯧꯃꯩ ꯍꯥꯏꯔꯤꯕꯁꯦ ꯀꯕꯨꯏꯒꯤ ꯑꯗꯨꯒꯨꯝꯕ ꯃꯈꯣꯏꯒꯤ ꯌꯦꯛ ꯁꯂꯥꯏ ꯇꯔꯦꯠꯅꯦꯕ, ꯃꯈꯣꯏꯒꯤꯁꯨ ꯈꯥꯏꯗꯣꯛꯑ ꯂꯩꯖꯕ꯫ ꯇꯥꯡꯈꯨꯜꯒꯤꯁꯨ ꯗꯨꯏꯗꯥꯡ, ꯁꯥꯗꯥꯡ, ꯈꯣꯗꯥꯡ, ꯈꯄꯨꯗꯥꯡ, ꯆꯧꯗꯥꯡ, ꯁꯤꯊꯨꯗꯥꯡ ꯑꯃꯁꯨꯡ ꯀꯤꯗꯥꯡ, ꯑꯁꯨꯃꯥꯏꯅ ꯇꯔꯦꯠ ꯊꯣꯛꯅ ꯈꯥꯏꯗꯣꯛꯑꯦ꯫ ꯑꯁꯨꯝꯅ ꯇꯔꯦꯠ ꯊꯣꯛꯅ ꯊꯣꯛꯅ ꯈꯥꯏꯗꯣꯛꯑꯒ ꯂꯥꯛꯄ, ꯑꯁꯨꯝꯅ ꯇꯔꯦꯠ ꯊꯣꯛꯅ ꯊꯣꯛꯅ ꯂꯩꯕ ꯑꯗꯨꯒꯨꯝꯕ ꯆꯤꯡꯃꯤꯁꯤꯡꯁꯦ, ꯃꯈꯣꯏꯁꯦ ꯑꯩꯈꯣꯏꯅ ꯏꯟꯗꯤꯖꯤꯅꯁꯅꯤ ꯍꯥꯏꯗꯅ ꯑꯩꯈꯣꯏꯅ ꯈꯪꯅꯩꯌꯦꯕ꯫ ꯑꯗꯨꯒ ꯍꯥꯏꯔꯤꯕ ꯑꯁꯤꯒꯨꯝꯅ ꯂꯩꯇꯕ ꯆꯤꯡꯃꯤ ꯀꯌꯥ ꯑꯃ ꯍꯧꯖꯤꯛ ꯍꯧꯖꯤꯛ ꯏꯔꯥꯡ ꯍꯧꯔꯤꯕ, ꯏꯁꯝ ꯁꯝꯅ ꯍꯥꯏꯔꯕꯗ ꯑꯦꯛꯖꯥꯝꯄꯜ ꯑꯃ ꯑꯣꯏꯅ ꯍꯥꯏꯇꯥꯔꯦ, ꯅ꯭ꯌꯨ ꯀꯨꯀꯤ, ꯑꯣꯜ ꯀꯨꯀꯤ ꯍꯥꯏꯗꯅ ꯈꯪꯅꯔꯤꯕ ꯑꯗꯨꯒꯨꯝꯕ ꯅ꯭ꯌꯨ ꯀꯨꯀꯤ, ꯑꯣꯜ ꯀꯨꯀꯤ ꯍꯥꯏꯔꯤꯕꯁꯦ ꯀꯩ ꯃꯔꯝꯒꯤꯅꯣ ꯍꯥꯏꯕ ꯃꯇꯝꯗꯁꯨ ꯑꯗꯨꯒꯨꯝꯕ ꯕ꯭ꯔꯤꯇꯤꯁ ꯑꯣꯐꯤꯁꯥꯔ ꯀꯌꯥ ꯑꯃꯅ ꯃꯈꯣꯏꯒꯤ ꯂꯥꯏꯔꯤꯛꯇ ꯏꯔꯝꯕꯗ ꯑꯗꯨꯝ ꯐꯣꯡꯗꯣꯛꯑꯝꯃꯦ꯫ ꯃꯗꯨꯗꯤ ꯅ꯭ꯌꯨ ꯀꯨꯀꯤ ꯍꯥꯏꯔꯒꯅ ꯀꯩꯅꯣ, ꯑꯣꯜ ꯀꯨꯀꯤ ꯍꯥꯏꯔꯒꯅ ꯀꯩꯅꯣ ꯍꯥꯏꯕꯁꯦ, ꯑꯣꯜ ꯀꯨꯀꯤ ꯍꯥꯏꯕꯗꯤ ꯁꯩꯗꯥꯡꯗꯨꯅ ꯆꯪꯉꯛꯈꯤꯕ, ꯈꯔ ꯃꯇꯝ ꯈꯔ ꯉꯜꯂꯤꯉꯩ ꯆꯪꯉꯛꯄ, ꯍꯥꯟꯅꯗꯒꯤ ꯂꯩꯔꯝꯕ ꯅꯠꯇꯦꯀꯣ꯫ ꯑꯗꯨꯒ ꯅ꯭ꯌꯨ ꯀꯨꯀꯤ ꯍꯥꯏꯁꯤꯅ ꯏꯀꯣꯟ ꯀꯣꯟꯅ ꯑꯃꯨꯛ ꯆꯪꯉꯛꯈꯤꯕ, ꯑꯅꯤ ꯊꯣꯛꯅ ꯈꯥꯏꯗꯣꯛꯑꯦꯕ꯫ ꯑꯣꯜ ꯀꯨꯀꯤ ꯍꯥꯏꯕ ꯑꯃ, ꯅ꯭ꯌꯨ ꯀꯨꯀꯤ ꯍꯥꯏꯕ ꯑꯃ ꯈꯥꯏꯗꯣꯛꯑꯦꯕ꯫ ꯀꯔꯤꯒꯨꯝꯕ ꯃꯈꯣꯏꯅ ꯏꯟꯗꯤꯖꯤꯅꯁ ꯑꯣꯏꯔꯝꯃꯒꯗꯤ ꯃꯈꯣꯏꯁꯦ ꯅ꯭ꯌꯨ ꯀꯨꯀꯤ, ꯑꯣꯜ ꯀꯨꯀꯤ ꯍꯥꯏꯁꯦ ꯍꯥꯏꯔꯝꯃꯣꯏꯕ꯫ ꯑꯩꯈꯣꯏ ꯃꯩꯇꯩꯁꯦ ꯅ꯭ꯌꯨ ꯃꯩꯇꯩ, ꯑꯣꯜ ꯃꯩꯇꯩ ꯍꯥꯏꯅ ꯍꯥꯏꯔꯝꯗꯦꯗꯅ, ꯃꯍꯥꯛꯀꯤ ꯃꯁꯥ ꯃꯁꯥꯒꯤ ꯏꯟꯗꯤꯖꯤꯅꯁ ꯑꯣꯏꯕ ꯃꯐꯝꯗ ꯂꯩꯖꯕꯅꯤꯅ꯫ ꯑꯗꯨꯒ ꯅꯧꯅ ꯆꯪꯉꯛꯄꯁꯤꯡꯁꯤꯗꯤ ꯁꯨꯃꯥꯏꯅ ꯈꯪꯍꯜꯂꯝꯃꯦ ꯍꯥꯏꯇꯥꯔꯦ꯫ ꯂꯥꯏꯔꯤꯛꯇꯁꯨ ꯊꯥꯏꯅꯒꯤ ꯍꯤꯁꯇ꯭ꯔꯤꯗ ꯑꯗꯨꯃꯥꯏꯅ ꯌꯥꯎꯔꯒ ꯂꯩꯔꯝꯃꯦ ꯍꯥꯏꯕ ꯇꯥꯔꯦ꯫ ꯑꯗꯨꯅ ꯃꯈꯣꯏꯁꯦ ꯏꯟꯗꯤꯖꯤꯅꯁ ꯅꯠꯇꯦ, ꯃꯈꯣꯏꯁꯦ ꯏꯂꯤꯒꯦꯜ ꯏꯃꯤꯒ꯭ꯔꯦꯟꯅꯦ ꯍꯥꯏꯕꯁꯦ ꯑꯗꯨꯝ ꯐꯣꯡꯗꯣꯛꯑꯦꯕ꯫ ꯑꯩꯍꯥꯛꯅ ꯑꯍꯥꯟꯕꯗ ꯊꯝꯖꯈꯤꯕ ꯑꯩꯈꯣꯏꯒꯤ ꯏꯕꯨꯙꯧ ꯄꯥꯈꯪꯕꯒꯤ ꯃꯄꯥꯔꯤ ꯇꯔꯦꯠ, ꯃꯉꯥꯡ, ꯂꯨꯋꯥꯡ, ꯈꯨꯃꯟ, ꯑꯉꯣꯝ, ꯃꯣꯏꯔꯥꯡ, ꯈꯥꯕ, ꯉꯥꯡꯕ, ꯁꯔꯥꯡ, ꯂꯩꯁꯥꯡꯊꯦꯝ, ꯃꯈꯣꯏ ꯑꯁꯤ ꯀꯔꯝꯅ ꯄꯥꯜꯂꯝꯃꯤꯕꯅꯣ, ꯀꯔꯝꯅ ꯅꯤꯡꯊꯧ ꯑꯣꯏꯔꯝꯃꯤꯕꯅꯣ ꯍꯥꯏꯕꯒꯤ ꯃꯇꯥꯡꯁꯦ ꯃꯌꯥꯝꯅꯗꯤ, ꯑꯩꯈꯣꯏꯒꯤ ꯏꯟꯗꯤꯖꯤꯅꯁ ꯑꯣꯏꯕ ꯃꯌꯥꯝꯅꯗꯤ ꯑꯗꯨꯝ ꯈꯪꯉꯦꯀꯣ꯫ ꯑꯗꯨꯕꯨ ꯏꯟꯗꯤꯖꯤꯅꯁ ꯅꯠꯇꯕ ꯏꯂꯤꯒꯦꯜ ꯀꯥꯡꯕꯨꯅꯗꯤ ꯃꯁꯤ ꯈꯪꯉꯣꯏꯕ꯫ ꯑꯗꯣ ꯃꯈꯣꯏꯅꯁꯨ ꯀꯔꯤꯒꯨꯝꯕ ꯚꯤꯗꯤꯑꯣ ꯑꯁꯤ ꯌꯦꯡꯉꯒꯗꯤ ꯃꯈꯣꯏꯅꯁꯨ ꯑꯗꯨꯝ ꯈꯪꯖꯒꯗꯣꯏꯅꯤ꯫ ꯑꯗꯨꯅ ꯑꯩꯈꯣꯏꯅ ꯍꯥꯏꯅꯤꯡꯕꯗꯤ, ꯍꯧꯖꯤꯛꯀꯤ ꯃꯇꯝꯗ ꯍꯥꯏꯕ ꯇꯥꯔꯦ, ꯑꯩꯈꯣꯏꯒꯤ ꯃꯩꯇꯩꯅ ꯂꯩꯔꯤꯕ ꯃꯐꯝꯁꯦ ꯑꯣꯡꯂꯤ 750 ꯁ꯭ꯀ꯭ꯋꯥꯔ ꯀꯤꯂꯣꯃꯤꯇꯔꯅꯤ ꯀꯥꯏꯅꯒ ꯆꯤꯡꯃꯤ ꯀꯥꯡꯕꯨꯅ ꯁꯨꯝ ꯄꯪꯍꯥꯏ ꯍꯥꯏꯅꯕ ꯁꯣꯁꯤꯌꯦꯜ ꯃꯦꯗꯤꯌꯥꯗ ꯁꯨꯝ ꯊꯦꯡꯅꯔꯝꯒꯅꯤꯕ꯫ ꯑꯗꯣ ꯑꯩꯍꯥꯛꯅ ꯍꯥꯏꯖꯅꯤꯡꯕꯗꯤ, ꯑꯩꯈꯣꯏꯅ ꯂꯩꯔꯤꯕ ꯃꯩꯇꯩꯁꯤꯅ ꯂꯩꯔꯤꯕ ꯀꯣꯅꯨꯡꯁꯦ ꯀꯪꯂꯥ ꯑꯁꯤꯗ ꯂꯩꯔꯒ ꯑꯩꯈꯣꯏꯁꯦ ꯁ꯭ꯋꯥꯏꯗ ꯑꯗꯨꯝ ꯁꯨꯔꯨ ꯁꯨꯔꯨ ꯅꯩꯕ ꯑꯣꯏꯅ ꯈꯜꯂꯝꯒꯅꯦꯕ꯫ ꯃꯇꯝ ꯑꯃꯗ ꯍꯥꯏꯔꯤꯕ ꯁꯂꯥꯏ ꯇꯔꯦꯠꯁꯦ ꯅꯤꯡꯊꯧ ꯑꯃꯃꯝ ꯄꯥꯜꯂꯝꯃꯤ, ꯃꯈꯣꯏꯒꯤ ꯂꯩꯕꯥꯛ ꯇꯔꯦꯠ ꯊꯣꯛꯅ ꯈꯥꯏꯗꯣꯛꯑꯝꯃꯤ꯫ ꯍꯥꯏꯔꯤꯕ ꯂꯩꯕꯥꯛ ꯇꯔꯦꯠꯇꯣ ꯃꯅꯤꯄꯨꯔꯒꯤ ꯁꯤꯟ ꯊꯨꯡꯅ ꯀꯣꯜꯂꯝꯃꯦꯕ꯫ ꯑꯁꯨꯝꯅ ꯃꯇꯝ ꯑꯃꯗ ꯑꯩꯈꯣꯏꯒꯤ ꯈꯨꯀꯟ ꯄꯥꯡꯒꯟꯗꯅ ꯄꯥꯜꯂꯝꯕ ꯑꯩꯈꯣꯏꯒꯤ ꯃꯩꯇꯩ ꯅꯤꯡꯊꯧ ꯑꯗꯨꯛꯀꯤ ꯃꯇꯤꯛ ꯃꯇꯤꯛ ꯃꯌꯥꯏ ꯂꯩꯅ ꯄꯥꯜꯂꯝꯕ, ꯂꯝ ꯀꯌꯥ ꯑꯃ ꯃꯍꯥꯛꯀꯤ ꯃꯈꯥꯗ ꯂꯩꯔꯝꯕ ꯑꯗꯨꯒꯨꯝꯕ ꯂꯩꯄꯥꯛ ꯑꯁꯤꯒꯤ ꯃꯩꯇꯩꯁꯤꯡ ꯑꯁꯤ ꯉꯁꯤꯗꯤ ꯑꯩꯈꯣꯏꯅ ꯇꯝꯄꯥꯛꯁꯤꯗꯪ ꯇꯥꯔꯒ ꯂꯩꯍꯧꯔꯦ꯫ ꯂꯝꯁꯤꯁꯨ ꯆꯤꯡꯒꯤ ꯁꯔꯨꯛꯁꯤꯅ ꯁꯔꯨꯛ 10 ꯍꯦꯟꯅ ꯇꯝꯄꯥꯛꯁꯤꯗꯒꯤ ꯍꯦꯟꯅ ꯆꯥꯎꯔꯤꯕ, ꯄꯥꯛ ꯆꯥꯎꯔꯤꯕ ꯑꯗꯨꯒꯨꯝꯕ ꯃꯐꯝ ꯑꯃꯅꯤ꯫ ꯑꯗꯨꯕꯨ ꯉꯁꯤ ꯃꯩꯇꯩꯁꯤꯡꯅ ꯑꯗꯨꯒꯨꯝꯕ ꯚꯦꯂꯤꯒꯤ ꯁꯥꯏꯠꯁꯤꯗ ꯇꯥꯔꯒ ꯂꯩꯍꯧꯔꯤꯕꯁꯦ, ꯃꯁꯤꯒꯤ ꯑꯆꯧꯕ ꯃꯔꯝꯁꯨ ꯑꯩꯈꯣꯏꯒꯤ ꯌꯥꯝꯅ, ꯀꯩ ꯍꯥꯏꯅꯤ, ꯃꯤꯆꯪ ꯃꯤꯈꯥꯏ ꯅꯥꯏꯕ ꯃꯑꯣꯡꯗ ꯂꯩꯕ ꯑꯗꯨꯒꯨꯝꯕ ꯑꯦꯛ ꯑꯃ, ꯃꯗꯨꯗꯤ Manipur Land Revenue and Land Reforms Act 1960 ꯍꯥꯏꯔꯤꯕꯁꯦ, MLR and LR Act 1960 ꯍꯥꯏꯔꯤꯕ ꯑꯦꯛ ꯑꯁꯦ ꯃꯁꯤ ꯆꯤꯡꯒꯤ ꯁꯔꯨꯛꯁꯤꯡꯗ ꯌꯧꯍꯟꯗꯦꯕ꯫ ꯇꯝꯒꯤ ꯁꯔꯨꯛꯁꯤꯡ, ꯑꯗꯨꯒ ꯆꯤꯡꯒꯤ ꯁꯔꯨꯛ ꯈꯔ, ꯆꯨꯔꯆꯥꯟꯄꯨꯔꯒꯨꯝꯕ ꯀꯔꯤꯒꯨꯝꯕ ꯈꯔꯗꯤ ꯌꯥꯎꯏ, ꯑꯗꯨꯕꯨ ꯆꯤꯡꯒꯤ ꯁꯔꯨꯛꯁꯤꯡ ꯃꯄꯨꯡ ꯐꯥꯅ ꯌꯧꯍꯟꯗꯦꯕ꯫ ꯑꯗꯨꯒ ꯆꯤꯡꯒꯤ ꯁꯔꯨꯛꯁꯤꯡ ꯑꯁꯤꯗ ꯁꯦꯗꯨꯜ ꯇ꯭ꯔꯥꯏꯕ ꯀꯥꯡꯕꯨꯅꯗꯪ ꯑꯩꯈꯣꯏꯒꯤ ꯆꯤꯡꯒꯤ ꯁꯔꯨꯛꯁꯤꯡꯁꯦ ꯂꯧꯕ ꯌꯥꯕ, ꯂꯩꯕ ꯌꯥꯕ ꯑꯗꯨꯒꯨꯝꯕ ꯑꯣꯏꯅ ꯄꯤ ꯍꯥꯏꯕ ꯇꯥꯔꯦ꯫ ꯑꯗꯨꯒ ꯑꯩꯈꯣꯏꯒꯤ ST ꯅꯠꯇꯕ ꯀꯥꯡꯕꯨꯁꯤꯡꯅ ꯌꯥꯍꯟꯗꯕ꯫ ꯃꯁꯤꯅ ꯃꯔꯝ ꯑꯣꯏꯗꯅ ꯑꯩꯈꯣꯏ ꯃꯩꯇꯩꯁꯤꯡ, ꯑꯩꯈꯣꯏꯒꯤ ST ꯅꯠꯇꯕꯁꯤꯡ ꯍꯥꯏꯕ ꯇꯥꯔꯦ, ꯃꯔꯨꯑꯣꯏꯅ ꯃꯩꯇꯩꯗ ꯅꯠꯇꯅ ST ꯅꯠꯇꯕ ꯃꯌꯥꯝ ꯑꯃ ꯌꯥꯎꯔꯤ, ꯂꯩꯔꯤꯀꯣ ꯑꯩꯈꯣꯏꯒꯤ ꯂꯝꯁꯤꯗ꯫ ꯑꯗꯨꯒꯨꯝꯕꯁꯤꯡꯁꯤꯅ ꯑꯗꯨꯒꯨꯝꯕ ꯃꯐꯝꯁꯤꯡ ꯑꯗꯨꯗ ꯇꯥꯍꯟꯕ ꯌꯥꯍꯜꯂꯝꯗꯕꯁꯦ, ꯃꯁꯤꯅꯁꯨ ꯑꯆꯧꯕ ꯃꯔꯝ ꯑꯃꯅꯦꯕ, ꯈꯥꯏꯗꯣꯛꯑ ꯊꯝꯕꯤꯔꯝꯕꯁꯦ꯫ ꯑꯗꯨꯒ ꯂꯣꯏꯅꯅ ꯑꯃꯨꯛꯁꯨ ꯌꯦꯡꯁꯦ, ꯑꯩꯈꯣꯏꯒꯤ MP election ꯍꯥꯏꯕ ꯇꯥꯔꯦ, ꯑꯥꯎꯇꯔ MP ꯏꯂꯦꯛꯁꯟꯁꯦ, ꯃꯅꯤꯄꯨꯔꯒꯤ ꯂꯣꯛ ꯁꯚꯥ ꯏꯂꯦꯛꯁꯟ ꯍꯥꯏꯇꯥꯔꯦ꯫ ꯃꯁꯤꯒꯤ ꯏꯂꯦꯛꯁꯟꯁꯤꯗꯁꯨ ꯑꯩꯈꯣꯏꯒꯤ ꯀꯦꯟꯗ꯭ꯔ 60 ꯂꯩꯕꯁꯤꯗ ꯀꯦꯟꯗ꯭ꯔ 28 ꯑꯃꯗꯤ ꯑꯩꯈꯣꯏꯒꯤ ꯑꯥꯎꯇꯔ ꯏꯂꯦꯛꯁꯟꯒꯤ ꯀꯦꯟꯗ꯭ꯔ ꯃꯅꯨꯡ ꯆꯜꯂꯦꯕ꯫ ꯃꯈꯣꯏꯁꯤꯗ ꯆꯜꯂꯤꯕ ꯃꯅꯨꯡꯁꯤꯗ ꯃꯩꯇꯩ ꯇꯥꯕ ꯀꯦꯟꯗ꯭ꯔ ꯈꯔ ꯌꯥꯎꯔꯤꯕ꯫ ꯏꯁꯝ ꯁꯝꯅ ꯍꯥꯏꯔꯕꯗ ꯍꯩꯔꯣꯛ, ꯋꯥꯡꯖꯤꯡ, ꯇꯦꯟꯊꯥ, ꯈꯥꯉꯕꯣꯛ, ꯋꯥꯕꯒꯥꯏ, ꯀꯛꯆꯤꯡ, ꯍꯤꯌꯥꯡꯂꯝ, ꯁꯨꯒꯅꯨ, ꯖꯤꯔꯤꯕꯥꯝ ꯑꯁꯤꯒꯨꯝꯕ ꯀꯦꯟꯗ꯭ꯔ ꯈꯔ ꯌꯥꯎꯔꯤꯕ, ꯃꯩꯇꯩ ꯈꯔ ꯑꯗꯨꯝ ꯐꯖꯅ ꯇꯥꯕ ꯍꯥꯏꯕ ꯇꯥꯔꯦ꯫ ꯑꯗꯨꯕꯨ ꯃꯈꯣꯏꯁꯦ ꯑꯥꯎꯇꯔ MP ꯏꯂꯦꯛꯁꯟꯁꯤꯗ ꯃꯈꯣꯏꯁꯦ ꯚꯣꯠ ꯊꯥꯗꯕꯗꯤ ꯌꯥꯒꯅꯦꯕ, ꯑꯗꯨꯕꯨ ꯃꯈꯣꯏꯒꯤ ꯃꯔꯛꯇꯒꯤ ꯚꯣꯠ ꯂꯦꯞꯄꯗꯤ ꯌꯥꯔꯣꯏꯕ꯫ ꯀꯩꯒꯤꯅꯣ ꯍꯥꯏꯕ ꯃꯇꯝꯗ ꯍꯥꯏꯔꯤꯕ ꯑꯥꯎꯇꯔ ꯃꯅꯤꯄꯨꯔ ꯂꯣꯛ ꯁꯚꯥ ꯏꯂꯦꯛꯁꯟꯁꯦ ꯃꯁꯤꯗꯤ STꯒꯤ ꯔꯤꯖꯥꯕꯅꯦꯕ꯫ ꯁꯤꯃꯁꯨ ꯂꯩꯔꯦꯀꯣ꯫ ꯑꯩꯈꯣꯏꯒꯤ, ꯑꯩꯁꯦ ꯚꯣꯠꯇꯤ ꯊꯥꯗꯕ ꯌꯥꯕ, ꯑꯗꯨꯒ ꯑꯩꯁꯦ ꯚꯣꯠꯇꯤ ꯂꯦꯞꯄ ꯌꯥꯔꯣꯏꯗꯣꯏꯕ꯫ ꯁꯤꯁꯨ ꯑꯉꯛꯄ ꯀꯩꯅꯣ ꯑꯃꯅꯦ ꯍꯥꯏꯕ ꯇꯥꯔꯦ꯫ ꯑꯗꯨꯒ ꯏꯟꯅꯔꯒꯤ MP ꯏꯂꯦꯛꯁꯟꯁꯤꯗꯅ ꯑꯩꯈꯣꯏꯒꯤ ꯀꯦꯟꯗ꯭ꯔ 32ꯅꯤ꯫ ꯀꯦꯟꯗ꯭ꯔ 32ꯅ ꯄꯨꯜꯂꯒ ꯂꯩꯕꯅꯤ꯫ ꯃꯁꯤꯗꯅ ꯑꯃꯨꯛ ꯔꯤꯖꯥꯕ ꯂꯩꯇꯕ, ꯑꯟꯔꯤꯖꯥꯕ ꯑꯣꯏꯕ, ꯑꯃꯅꯁꯨ ꯑꯃꯅꯁꯨ ꯂꯦꯞꯄ ꯑꯗꯨꯝ ꯌꯥꯒꯗꯕ ꯍꯥꯏꯕ ꯇꯥꯔꯦ꯫ ꯁꯤꯒꯨꯝꯕ ꯑꯃ ꯁꯨꯝ ꯌꯦꯡꯉꯨꯕ ꯃꯇꯝꯗꯗꯤ ꯆꯤꯡꯒ ꯇꯝꯒꯁꯦ ꯇꯝꯅꯗꯤ ꯌꯥꯝ ꯀꯩꯅꯣ ꯇꯧꯕ ꯃꯥꯜꯍꯜꯂꯒ, ꯆꯤꯡꯗꯅ ꯑꯗꯨꯛꯀꯤ ꯃꯇꯤꯛ ꯃꯥꯒꯤ ꯑꯦꯛ ꯃꯌꯥꯝ ꯑꯃ ꯊꯝꯃꯒ, ꯑꯩꯈꯣꯏꯒꯤ ꯇꯝꯃꯤꯁꯤꯡꯁꯤꯅ ꯑꯩꯈꯣꯏꯒꯤ ꯚꯦꯂꯤꯁꯤꯗ ꯁꯨꯝ ꯅꯝꯁꯤꯜꯂ ꯊꯝꯃꯒ, ꯁꯨꯃꯥꯏꯅ ꯁꯨꯝ ꯑꯩꯈꯣꯏꯁꯦ ꯃꯐꯝꯁꯤꯗ ꯑꯗꯨꯝ ꯁꯤꯗꯒꯤ ꯍꯦꯟꯗꯣꯛꯇꯅꯕꯒꯤ ꯃꯑꯣꯡꯗ ꯁꯨꯝ ꯊꯝꯃꯒ ꯂꯥꯛꯄ ꯍꯥꯏꯕ ꯇꯥꯔꯦ꯫ ꯃꯁꯤꯒꯨꯝꯕ ꯑꯦꯛꯁꯤꯡ ꯑꯁꯤ ꯃꯁꯤ ꯂꯧꯊꯣꯛꯄ ꯃꯊꯧ ꯇꯥꯏ꯫ ꯑꯗꯨꯒ ꯍꯥꯏꯔꯤꯕ MLR ꯑꯦꯛ, ꯑꯗꯨꯒ 1960ꯒꯤ ꯑꯦꯛꯇꯣ, ꯃꯗꯨ ꯑꯦꯛꯇꯨꯁꯨ ꯑꯩꯈꯣꯏꯒꯤ ꯆꯤꯡꯒꯤ ꯁꯔꯨꯛꯁꯤꯡ ꯌꯥꯎꯍꯟꯕꯤꯕ ꯃꯊꯧ ꯇꯥꯏ꯫ ꯅꯠꯇ꯭ꯔꯒꯅ ꯑꯩꯈꯣꯏꯒꯤ ꯂꯝꯗꯝ ꯑꯁꯦ, ꯃꯅꯤꯄꯨꯔ ꯍꯥꯏꯔꯤꯕ ꯂꯝꯗꯝ ꯑꯁꯦ, ꯃꯁꯤ ꯍꯤꯜ ꯁ꯭ꯇꯦꯠꯅꯤ ꯍꯥꯏꯅ ꯂꯥꯎꯊꯣꯛꯄꯤꯕ ꯃꯊꯧ ꯇꯥꯏ ꯍꯥꯏꯕ ꯇꯥꯔꯦ꯫ ꯃꯇꯥꯡ ꯁ꯭ꯋꯥꯏꯗ ꯉꯁꯤꯒꯤ ꯚꯤꯗꯤꯑꯣ ꯑꯁꯤ ꯂꯣꯏꯁꯤꯟꯖꯔꯒꯦ꯫ ꯀꯪꯂꯩꯄꯥꯛ ꯏꯃꯥꯅ ꯌꯥꯏꯐꯔꯦ꯫